ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯃꯤꯇꯩ ꯄꯥꯉꯜꯒꯤ ꯐꯤꯕꯝ ꯍꯦꯟꯅ ꯐꯒꯠꯅꯕ ꯑꯄꯨꯟꯕꯒꯤ ꯄꯣꯂꯤꯁꯤ ꯑꯃ ꯁꯦꯝꯗꯨꯅ ꯊꯕꯛꯇ ꯑꯣꯟꯊꯣꯛꯅꯅꯕ ꯍꯣꯠꯅꯁꯤ, ꯂꯩꯁꯦꯝꯕ ꯁꯅꯥꯖꯥꯎꯕ꯫ ꯇꯣꯉꯥꯟ ꯇꯣꯉꯥꯟꯕ ꯙꯔꯃ ꯆꯠꯄ ꯃꯤꯑꯣꯏ ꯖꯥꯇꯤ ꯀꯌꯥꯅ ꯈꯨꯟꯗꯥꯃꯤꯟꯅꯔꯤꯕ ꯃꯅꯤꯄꯨꯔꯗ ꯊꯣꯛꯈꯤꯕ ꯇꯣꯉꯥꯟ ꯇꯣꯉꯥꯟꯕ ꯊꯧꯗꯣꯛ ꯋꯥꯊꯣꯛ ꯀꯌꯥꯗ ꯍꯛꯊꯦꯡꯅꯅ ꯑꯃꯁꯨꯡ ꯅꯥꯀꯣꯏꯅꯅ ꯁꯔꯨꯛ ꯌꯥꯗꯨꯅ ꯂꯥꯛꯂꯤꯕ ꯂꯝꯗꯝꯁꯤꯒꯤ ꯃꯤꯇꯩ ꯄꯥꯉꯜꯁꯤꯡꯒꯤ ꯐꯤꯕꯝ ꯍꯦꯟꯅ ꯐꯒꯠꯅꯕ ꯖꯥꯇꯤ ꯑꯁꯤꯒꯤ ꯑꯄꯨꯟꯕꯒꯤ ꯄꯣꯂꯤꯁꯤ ꯑꯃ ꯁꯦꯝꯗꯨꯅ ꯊꯕꯛꯇ ꯑꯣꯟꯊꯣꯛꯅꯅꯕ ꯚꯥꯔꯠ ꯁꯔꯀꯥꯔꯗ ꯇꯛꯁꯤꯟꯅꯕ ꯍꯣꯠꯅꯃꯤꯟꯅꯁꯤ꯫ ꯃꯁꯤꯗ ꯃꯍꯥꯛꯅꯁꯨ ꯄ꯭ꯔꯖꯥꯒꯤ ꯃꯤꯍꯨꯠ ꯑꯃ ꯑꯣꯏꯅ ꯚꯥꯔꯠ ꯁꯔꯀꯥꯔꯗ ꯄꯨꯈꯠꯇꯨꯅ ꯇꯛꯁꯤꯟꯖꯒꯦ ꯍꯥꯏꯅ ꯉꯁꯤ ꯏꯝꯐꯥꯜꯒꯤ ꯅꯣꯔꯊ AOCꯗ ꯂꯩꯕ ꯏꯝꯐꯥꯜ ꯍꯣꯇꯦꯜꯒꯤ ꯁꯉꯥꯏ ꯍꯣꯜꯗ ꯄꯥꯡꯊꯣꯛꯈꯤꯕ ꯊꯧꯅꯥꯔꯣꯏꯁꯤꯡꯕꯨ ꯏꯀꯥꯏ ꯈꯨꯝꯅꯕ ꯊꯧꯔꯝꯗ ꯔꯥꯖ꯭ꯌ ꯁꯚꯥꯒꯤ MP ꯃꯅꯤꯄꯨꯔꯒꯤ ꯅꯤꯡꯊꯧ ꯂꯩꯁꯦꯝꯕ ꯁꯅꯥꯖꯥꯎꯕꯅ ꯍꯥꯏꯈ꯭ꯔꯦ꯫ All Manipur Muslim Organisation Coordinating Committee, ꯑꯃꯣꯀꯣꯛꯅ ꯁꯤꯟꯗꯨꯅ ꯃꯤꯇꯩ ꯄꯥꯉꯜ ꯂꯛꯇꯒꯤ ꯂꯩꯕꯥꯛ ꯖꯥꯇꯤꯒꯤ ꯀꯥꯟꯅꯕ ꯊꯕꯛ ꯀꯌꯥ ꯇꯧꯈꯤꯕ ꯊꯧꯅꯥ ꯏꯔꯣꯏꯁꯤꯡꯒꯤ ꯃꯔꯛꯇꯒꯤ ꯈꯟꯒꯠꯂꯕ ꯃꯤꯑꯣꯏ ꯀꯌꯥꯕꯨ ꯃꯅꯥ ꯄꯤꯗꯨꯅ ꯏꯀꯥꯏ ꯈꯨꯝꯅꯕ ꯎꯠꯄ ꯊꯧꯔꯝꯗꯨꯒꯤ ꯆꯤꯐ ꯒꯦꯁꯀꯤ ꯋꯥꯔꯣꯜꯗ ꯔꯥꯖ꯭ꯌ ꯁꯚꯥꯒꯤ MP ꯂꯩꯁꯦꯝꯕ ꯁꯅꯥꯖꯥꯎꯕꯅ ꯃꯈꯥ ꯇꯥꯅ ꯍꯥꯏ, ꯍꯧꯖꯤꯛ ꯃꯅꯤꯄꯨꯔꯒꯤ ꯑꯣꯏꯔꯤꯕ ꯐꯤꯕꯝꯁꯤꯡ ꯑꯁꯤ ꯌꯦꯡꯂꯨꯔꯒ ꯉꯁꯤꯒꯤ ꯑꯁꯤꯒꯨꯝꯕ ꯊꯧꯔꯝ ꯑꯃ ꯄꯥꯡꯊꯣꯛꯄꯁꯤ ꯌꯥꯝꯅ ꯃꯇꯥꯡ ꯃꯇꯝ ꯆꯥꯕ ꯇꯧꯐꯝ ꯊꯣꯛꯄ ꯑꯃꯅꯤ꯫ ꯂꯝꯗꯝꯁꯤ ꯑꯐꯕ ꯆꯥꯎꯈꯠꯄ ꯈꯨꯟꯅꯥꯏ ꯑꯃ ꯑꯣꯏꯍꯟꯁꯤ ꯍꯥꯏꯔꯕꯗꯤ ꯑꯩꯈꯣꯏꯒꯤ ꯏꯔꯛꯇꯒꯤ ꯂꯩꯕꯥꯛ ꯈꯨꯟꯅꯥꯏꯒꯤ ꯅꯠꯇ꯭ꯔꯒꯅ ꯖꯥꯇꯤ ꯐꯨꯔꯨꯞꯀꯤ ꯑꯐꯕ ꯆꯥꯎꯈꯠꯄ ꯊꯕꯛ ꯇꯧꯕ ꯃꯤꯑꯣꯏꯁꯤꯡꯕꯨ ꯄꯨꯛꯅꯤꯡ ꯊꯧꯒꯠꯇꯨꯅ ꯏꯀꯥꯏ ꯈꯨꯝꯅꯕ ꯎꯠꯄꯤꯒꯗꯕꯅꯤ꯫ ꯂꯝꯗꯝꯁꯤꯗꯗꯤ ꯂꯩꯕꯥꯛ ꯈꯨꯟꯅꯥꯏꯒꯤ ꯑꯐꯕ ꯇꯧꯕꯁꯤꯡꯕꯨ ꯄꯨꯛꯅꯤꯡ ꯊꯧꯒꯠꯄꯤꯕ ꯑꯃꯁꯨꯡ ꯄꯨꯛꯅꯤꯡ ꯆꯪꯕꯤꯕ ꯃꯤ ꯋꯥꯠꯁꯤꯜꯂꯛꯄꯒꯨꯝ ꯇꯧꯔꯦ꯫ ꯑꯗꯨꯅ ꯑꯩꯈꯣꯏ ꯄꯨꯝꯅꯃꯛꯅ ꯂꯩꯕꯥꯛ ꯈꯨꯟꯅꯥꯏꯒꯤ ꯑꯐꯕ ꯆꯥꯎꯈꯠꯄ ꯊꯕꯛ ꯇꯧꯔꯤꯕꯁꯤꯡꯕꯨ ꯆꯪꯁꯤꯟꯗꯨꯅ ꯁꯧꯒꯠꯃꯤꯟꯅꯒꯗꯕꯅꯤ꯫ ꯂꯝꯗꯝ ꯑꯁꯤꯗ ꯈꯨꯟꯗꯥꯃꯤꯟꯅꯔꯤꯕ ꯃꯤꯇꯩ ꯄꯥꯉꯜꯁꯤꯡ ꯑꯁꯤ ꯃꯅꯤꯄꯨꯔꯗ ꯊꯣꯛꯈꯤꯕ ꯊꯧꯗꯣꯛ ꯋꯥꯊꯣꯛꯁꯤꯡꯗ ꯁꯔꯨꯛ ꯌꯥꯗꯨꯅ ꯂꯥꯛꯂꯦ꯫ ꯃꯅꯤꯄꯨꯔꯗ ꯊꯣꯛꯈꯤꯕ ꯅꯨꯄꯤ ꯂꯥꯟꯗ ꯂꯝꯗꯝꯁꯤꯗ ꯈꯨꯟꯗꯥꯔꯤꯕ ꯃꯤꯇꯩ ꯄꯥꯉꯜꯅ ꯀꯠꯊꯣꯛꯄꯒ ꯂꯣꯏꯅꯅ ꯊꯧꯗꯥꯡ ꯌꯥꯈꯤꯕꯅꯤ꯫ ꯃꯁꯤꯒꯨꯝꯕ ꯁꯔꯀꯥꯔꯗ ꯍꯟꯗꯛ ꯃꯍꯥꯛꯄꯨ ꯔꯥꯖ꯭ꯌ ꯁꯚꯥꯒꯤ MP ꯑꯣꯏꯍꯟꯕꯗ ꯖꯥꯇꯤ ꯑꯁꯤ ꯌꯥꯎꯅ ꯃꯅꯤꯄꯨꯔ ꯄ꯭ꯔꯖꯥꯅ ꯂꯧꯈꯤꯕ ꯊꯧꯗꯥꯡ ꯄꯨꯟꯁꯤꯒꯤ ꯀꯥꯎꯔꯣꯏ꯫ ꯀꯅꯥꯒꯨꯝꯕ ꯐꯨꯔꯨꯞ ꯈꯔꯅ ꯑꯊꯤꯡꯕ ꯄꯤꯔꯛꯄ ꯃꯇꯝꯗ ꯂꯝꯗꯝꯁꯤꯒꯤ ꯃꯤꯇꯩ ꯄꯥꯉꯜꯅ ꯃꯈꯣꯏ ꯂꯩꯔꯤ ꯍꯥꯏꯅ ꯂꯧꯈꯤꯕ ꯊꯧꯗꯥꯡꯁꯤꯡ ꯀꯥꯎꯗ꯭ꯔꯦ꯫ ꯂꯝꯗꯝꯁꯤꯗ ꯈꯨꯟꯗꯥꯔꯤꯕ ꯃꯤꯇꯩ ꯄꯥꯉꯜꯁꯤꯡꯒꯤ ꯐꯤꯕꯝ ꯐꯒꯠꯅꯕ, ꯂꯝꯗꯝꯁꯤꯒꯤ ꯃꯤꯇꯩ ꯄꯥꯉꯜꯁꯤꯡꯒꯤ ꯐꯤꯕꯝ ꯐꯒꯠꯅꯕ, ꯂꯝꯗꯝꯁꯤꯒꯤ ꯃꯤꯇꯩ ꯄꯥꯉꯜꯁꯤꯡꯒꯤ ꯃꯔꯛꯇꯒꯤ ꯃꯤꯌꯥꯝꯒꯤ ꯊꯕꯛ ꯇꯧꯕ ꯑꯈꯪ ꯑꯍꯩ ꯀꯌꯥ ꯊꯤꯗꯣꯛꯇꯨꯅ ꯄꯨꯛꯅꯤꯡ ꯊꯧꯒꯠꯄꯤꯒꯗꯕꯅꯤ꯫ ꯃꯈꯥ ꯇꯥꯔꯛꯄ ꯑꯇꯣꯞꯄ ꯄꯥꯎ ꯑꯃꯗꯅ, ꯍꯧꯈꯤꯕ ꯆꯍꯤ 3ꯗ ꯇꯣꯉꯥꯟ ꯇꯣꯉꯥꯟꯕ ꯃꯔꯝꯅ ꯀꯩ 93 ꯁꯤꯍꯟꯈꯤ꯫ ꯏꯟꯗꯤꯌꯥꯒꯤ ꯑꯣꯏꯅ ꯃꯙ꯭ꯌ ꯄ꯭ꯔꯗꯦꯁ ꯑꯁꯤ ꯇꯥꯏꯒꯔ ꯁ꯭ꯇꯦꯠ ꯍꯥꯏꯅ ꯈꯪꯅꯔꯤ, ꯑꯗꯨꯕꯨ ꯁ꯭ꯇꯦꯠ ꯑꯁꯤꯗ ꯍꯧꯈꯤꯕ ꯆꯍꯤ 3ꯂꯣꯝ ꯑꯁꯤꯗ ꯁꯥꯗꯥꯟꯕ ꯀꯥꯡꯕꯨꯁꯤꯡ ꯑꯃꯗꯤ ꯑꯇꯣꯞ ꯑꯇꯣꯞꯄ ꯃꯔꯝ ꯀꯌꯥꯅ ꯀꯩ 93 ꯁꯤꯍꯟꯈꯤ ꯍꯥꯏꯅ ꯁ꯭ꯇꯦꯠ ꯐꯣꯔꯦꯁ ꯃꯤꯅꯤꯁꯇꯔ ꯕꯤꯖꯣꯏ ꯁꯥꯍꯅ ꯑꯦꯁꯦꯝꯕ꯭ꯂꯤꯗ ꯉꯁꯤ ꯐꯣꯡꯗꯣꯛꯈ꯭ꯔꯦ꯫ ꯀꯣꯡꯒ꯭ꯔꯦꯁ MLA Satish ꯁꯤꯀꯔꯋꯥꯔꯅ ꯍꯪꯂꯛꯈꯤꯕ ꯋꯥꯍꯪꯒꯤ ꯄꯥꯎꯈꯨꯝ ꯄꯤꯔꯗꯨꯅ ꯃꯤꯅꯤꯁꯇꯔ ꯑꯁꯤꯅ ꯋꯥꯐꯝ ꯑꯁꯤ ꯐꯣꯡꯗꯣꯛꯈꯤꯕꯒ ꯂꯣꯏꯅꯅ ꯍꯧꯈꯤꯕ ꯀꯨꯝꯖꯥ 2018ꯒꯤ ꯖꯅꯋꯥꯔꯤ 1ꯗꯒꯤ ꯍꯧꯔꯒ ꯀꯨꯝꯖꯥ 2021ꯒꯤ ꯖꯅꯋꯥꯔꯤ 1 ꯐꯥꯎꯕꯗ ꯁꯥꯗꯥꯟꯕꯁꯤꯡꯅ ꯀꯩ 25 ꯍꯥꯠꯈꯤ, ꯑꯗꯨꯒ ꯂꯦꯝꯍꯧꯔꯤꯕꯁꯤꯡꯅ ꯃꯍꯧꯁꯥꯅ ꯊꯣꯛꯍꯟꯕ ꯊꯧꯗꯣꯛꯁꯤꯡ ꯑꯃꯗꯤ ꯂꯥꯏꯅꯥ ꯂꯥꯏꯆꯠꯅ ꯃꯔꯝ ꯑꯣꯏꯔꯒ ꯁꯤꯍꯟꯈꯤ꯫ ꯍꯧꯈꯤꯕ ꯀꯨꯝꯖꯥ 2018ꯗ ꯃꯙ꯭ꯌ ꯄ꯭ꯔꯗꯦꯁꯇ ꯀꯩ ꯃꯁꯤꯡ 526 ꯂꯩꯔꯝꯈꯤ, ꯑꯗꯨꯕꯨ ꯆꯍꯤ ꯈꯔ ꯑꯁꯤꯗ ꯀꯩꯒꯤ ꯃꯁꯤꯡ ꯇꯞꯅ ꯇꯞꯅ ꯍꯟꯊꯔꯛꯈꯤ꯫ ꯒꯚꯔꯟꯃꯦꯟꯠꯁꯨ ꯍꯤꯔꯝ ꯑꯁꯤꯒꯤ ꯃꯇꯥꯡꯗ ꯑꯍꯦꯟꯕ ꯃꯤꯠꯌꯦꯡ ꯆꯪꯗꯨꯅ ꯊꯕꯛ ꯀꯌꯥ ꯄꯥꯏꯈꯠꯂꯤ꯫ ꯀꯩ ꯍꯥꯠꯄꯒꯤ ꯊꯧꯗꯣꯛꯀ ꯃꯔꯤ ꯂꯩꯅꯅ ꯍꯧꯖꯤꯛ ꯐꯥꯎꯕꯗ ꯒꯚꯔꯟꯃꯦꯟꯠꯅ ꯃꯤꯑꯣꯏ 77 ꯐꯥꯕ ꯉꯝꯈ꯭ꯔꯦ꯫ ꯃꯈꯣꯏꯒꯤ ꯃꯊꯛꯇ ꯂꯤꯒꯦꯜꯒꯤ ꯑꯣꯏꯕ ꯑꯦꯛꯁꯟꯁꯤꯡ ꯂꯧꯅꯕ ꯃꯔꯤ ꯂꯩꯅꯕ ꯂꯣꯏꯁꯪꯁꯤꯡꯗꯁꯨ ꯈꯪꯍꯟꯈ꯭ꯔꯦ꯫ ꯃꯙ꯭ꯌ ꯄ꯭ꯔꯗꯦꯁ ꯐꯣꯔꯦꯁ ꯗꯤꯄꯥꯔꯠꯃꯦꯟꯠꯀꯤ ꯔꯤꯄꯣꯔꯠ ꯃꯇꯨꯡ ꯏꯟꯅ ꯀꯟꯍꯥ ꯔꯤꯖꯥꯔꯚꯇ ꯀꯩ 48, ꯄꯦꯟꯆ ꯔꯤꯖꯥꯔꯚꯇ 61, ꯄꯥꯟꯅꯥ ꯔꯤꯖꯥꯔꯚꯇ 25, ꯁꯥꯠꯄꯨꯔꯥ ꯔꯤꯖꯥꯔꯚꯇ 40, ꯁꯟꯖꯣꯏ ꯔꯤꯖꯥꯔꯚ ꯑꯃꯁꯨꯡ ꯅꯥꯎꯔꯥꯗꯤꯍꯤ ꯁꯦꯡꯆꯨꯔꯤꯗ ꯄꯨꯟꯅ ꯀꯩ ꯃꯉꯥ ꯃꯉꯥ ꯂꯩꯔꯦ꯫ ꯃꯗꯨꯒꯤ ꯃꯊꯛꯇ ꯂꯥꯠꯄꯅꯤ, ꯁꯤꯡꯍꯣꯔꯤ ꯑꯦꯟ ꯈꯤꯕꯥꯅꯤ ꯁꯦꯡꯆꯨꯔꯤꯗꯁꯨ ꯄꯨꯟꯅ ꯀꯩ 45 ꯂꯩꯔꯦ꯫ ꯀꯩꯁꯤꯡ ꯃꯈꯥ ꯇꯥꯅ ꯑꯁꯤ ꯑꯅꯥ ꯊꯣꯛꯍꯟꯗꯅꯕ ꯒꯚꯔꯟꯃꯦꯟꯠꯅ ꯑꯍꯦꯟꯕ ꯁꯦꯟꯐꯝ ꯊꯥꯗꯅꯕꯒꯤ ꯃꯇꯥꯡꯗ ꯈꯟꯅꯕ ꯍꯧꯈ꯭ꯔꯦ ꯍꯥꯏꯅ ꯃꯤꯅꯤꯁꯇꯔ ꯑꯁꯤꯅ ꯐꯣꯡꯗꯣꯔꯛꯂꯤ꯫ ꯑꯇꯣꯞꯄ ꯄꯥꯎ ꯑꯃꯗꯅ, ꯒꯜꯋꯥꯟꯗ ꯈꯨꯠꯊꯣꯛꯅꯕꯒꯤ ꯊꯧꯗꯣꯛꯇ ꯆꯥꯏꯅꯥꯒꯤ ꯂꯥꯟꯃꯤ 45 ꯁꯤꯈꯤ꯫ Russia news agency. ꯍꯧꯈꯤꯕ ꯆꯍꯤꯒꯤ ꯃꯦ ꯑꯃꯗꯤ ꯖꯨꯟ ꯊꯥꯗ ꯒꯜꯋꯥꯟ ꯚꯦꯂꯤꯗ ꯆꯥꯏꯅꯥ ꯑꯃꯗꯤ ꯏꯟꯗꯤꯌꯥꯒꯤ ꯂꯥꯟꯃꯤꯁꯤꯡꯅ ꯐ꯭ꯔꯤꯁ꯭ꯇꯥꯏꯜꯗ ꯐꯨꯅ ꯆꯩꯅꯈꯤꯕꯒꯤ ꯊꯧꯗꯣꯛꯇ ꯏꯟꯗꯤꯌꯥꯒꯤ ꯂꯥꯟꯃꯤ 20 ꯑꯃꯗꯤ ꯆꯥꯏꯅꯥꯒꯤ ꯂꯥꯟꯃꯤ 45 ꯁꯤꯈꯤ ꯍꯥꯏꯅ ꯔꯨꯁꯤꯌꯥꯅ ꯅ꯭ꯌꯨꯖ ꯑꯦꯖꯦꯟꯁꯤ ꯇꯥꯁꯀꯤ ꯔꯤꯄꯣꯔꯠꯅ ꯐꯣꯡꯗꯣꯔꯛꯂꯤ꯫ ꯔꯨꯁꯤꯌꯥꯟ ꯅ꯭ꯌꯨꯖ ꯑꯦꯖꯦꯟꯁꯤꯅ ꯐꯣꯡꯗꯣꯛꯈꯤꯕ ꯔꯤꯄꯣꯔꯠ ꯑꯁꯤ ꯃꯥꯂꯦꯝꯒꯤ ꯑꯇꯩ ꯂꯩꯕꯥꯛꯁꯤꯡꯅ ꯄꯤꯈꯤꯕ ꯔꯤꯄꯣꯔꯠꯀꯁꯨ ꯆꯨꯡꯁꯤꯟꯅꯔꯦ꯫ ꯆꯥꯏꯅꯥꯅꯗꯤ ꯒꯜꯋꯥꯟ ꯚꯦꯂꯤꯗ ꯊꯣꯛꯈꯤꯕ ꯈꯨꯠꯊꯣꯛꯅꯕꯒꯤ ꯊꯧꯗꯣꯛ ꯑꯗꯨꯗ ꯆꯥꯏꯅꯥꯒꯤ ꯂꯥꯟꯃꯤ 40 ꯍꯦꯟꯅ ꯁꯤꯈꯤ ꯍꯥꯏꯕ ꯋꯥꯐꯝ ꯑꯗꯨ ꯁꯦꯝꯖꯤꯟ ꯁꯥꯖꯤꯟꯕ ꯄꯥꯎꯅꯤ ꯍꯥꯏꯔꯦ꯫ ꯔꯨꯁꯤꯌꯥꯟ ꯅ꯭ꯌꯨꯖ ꯑꯦꯖꯦꯟꯁꯤꯒꯤ ꯇꯥꯁꯅ ꯄꯤꯈꯤꯕ ꯔꯤꯄꯣꯔꯠꯇ ꯆꯥꯏꯅꯥꯒꯤ ꯂꯥꯟꯃꯤ 45 ꯁꯤꯈꯤ ꯍꯥꯏꯕ ꯋꯥꯐꯝ ꯑꯁꯤ ꯆꯨꯝꯂꯕ ꯋꯥꯐꯝꯅꯤ ꯍꯥꯏꯔꯦ꯫ ꯑꯗꯨꯕꯨ ꯆꯥꯏꯅꯥꯅꯗꯤ ꯃꯈꯣꯏꯒꯤ ꯁꯤꯈꯤꯕ ꯂꯥꯟꯃꯤ ꯃꯁꯤꯡ ꯑꯁꯤ ꯆꯞ ꯆꯥꯅ ꯐꯣꯡꯗꯣꯛꯈꯤꯗꯦ꯫ ꯏꯟꯗꯤꯌꯥꯒꯤ ꯂꯥꯟꯃꯤꯒꯤ ꯑꯣꯏꯅꯗꯤ ꯃꯈꯣꯏꯒꯤ ꯂꯥꯟꯃꯤ 20 ꯁꯤꯈꯤ ꯍꯥꯏꯅ ꯐꯣꯡꯗꯣꯛꯈꯤꯕꯅꯤ꯫ PLAꯒꯤ ꯀꯃꯥꯟꯗꯤꯡ ꯑꯣꯐꯤꯁꯔ ꯑꯃ ꯌꯥꯎꯅ ꯃꯁꯤꯡ ꯌꯥꯝꯂꯕ ꯂꯥꯟꯃꯤꯁꯤꯡ ꯁꯤꯈꯤ ꯍꯥꯏꯕꯁꯤ US ꯌꯥꯎꯅ ꯃꯥꯂꯦꯝꯒꯤ ꯂꯩꯕꯥꯛ ꯀꯌꯥꯅ ꯐꯣꯡꯗꯣꯛꯈꯤꯕꯅꯤ꯫ ꯋꯥꯐꯝ ꯑꯁꯤ ꯆꯥꯏꯅꯥꯅꯗꯤ ꯌꯥꯝꯅ ꯀꯟꯅ ꯌꯥꯅꯤꯡꯗ꯭ꯔꯦ꯫ ꯃꯃꯥꯡ ꯆꯍꯤꯒꯤ ꯖꯨꯟ 15ꯗ ꯏꯟꯗꯤꯌꯥ ꯑꯃꯗꯤ ꯆꯥꯏꯅꯥꯒꯤ ꯂꯥꯟꯃꯤꯁꯤꯡꯒꯤ ꯃꯔꯛꯇ ꯐꯨꯅ ꯆꯩꯅꯕꯒꯤ ꯊꯧꯗꯣꯛ ꯑꯍꯨꯝ ꯑꯃꯁꯨ ꯊꯣꯛꯈꯤ꯫ ꯃꯁꯤ ꯃꯔꯨꯑꯣꯏꯅ ꯆꯥꯏꯅꯥꯒꯤ ꯂꯥꯟꯃꯤꯁꯤꯡ ꯃꯐꯝ ꯑꯗꯨꯗꯒꯤ ꯍꯟꯗꯣꯛꯈꯤꯅꯕ ꯈꯪꯍꯟꯕꯗ ꯌꯥꯗꯕꯗꯒꯤ ꯊꯣꯛꯈꯤꯕꯅꯤ꯫ 16ꯁꯨꯕ ꯕꯤꯍꯥꯔ ꯏꯟꯐꯦꯟꯇꯔꯤ ꯕꯇꯥꯂꯤꯌꯟꯒꯤ ꯀꯃꯥꯟꯗꯤꯡ ꯑꯣꯐꯤꯁꯔ ꯀꯔꯅꯦꯜ ꯁꯟꯇꯣꯁ ꯕꯥꯕꯨꯁꯨ ꯁꯤꯈꯤꯕ ꯏꯟꯗꯤꯌꯥꯒꯤ ꯂꯥꯟꯃꯤꯁꯤꯡꯒꯤ ꯃꯔꯛꯇ ꯌꯥꯎꯈꯤ꯫ LACꯗ ꯆꯠꯊꯈꯤꯕ ꯈꯨꯠꯊꯣꯛꯅꯈꯤꯕꯒꯤ ꯊꯧꯗꯣꯛ ꯑꯁꯤ ꯊꯥ 10 ꯍꯦꯟꯅ ꯆꯣꯟꯊꯔꯕ ꯃꯇꯨꯡ ꯂꯩꯕꯥꯛ ꯑꯁꯤꯒꯤ ꯂꯥꯟꯃꯤꯁꯤꯡ ꯍꯟꯗꯣꯛꯅꯕ ꯍꯧꯔꯦ꯫ ꯁꯥꯟꯅꯕꯒꯤ ꯄꯥꯎ ꯑꯃꯗ, ꯏꯪꯂꯤꯁ ꯄ꯭ꯔꯤꯃꯤꯌꯔ ꯂꯤꯒꯇ ꯂꯤꯚꯔꯄꯨꯜꯅ ꯁꯦꯐꯤꯜ ꯌꯨꯅꯥꯏꯇꯦꯗꯄꯨ 2-0ꯗ ꯊꯣꯏꯈ꯭ꯔꯦ꯫ ꯏꯪꯂꯦꯟꯗ ꯄꯥꯡꯊꯣꯛꯄ ꯃꯀꯣꯛ ꯊꯣꯡꯕ football league tournament English premier ꯂꯤꯒꯀꯤ ꯉꯁꯤ ꯑꯉꯟꯕꯗ ꯁꯥꯟꯅꯈꯤꯕ ꯂꯤꯒ ꯃꯦꯆ ꯑꯃꯗ ꯂꯤꯚꯔꯄꯨꯜꯅ ꯁꯦꯐꯤꯜ ꯌꯨꯅꯥꯏꯇꯦꯗꯄꯨ ꯒꯣꯜ 2-0ꯗ ꯃꯥꯏꯊꯤꯕ ꯄꯤꯗꯨꯅ ꯄꯣꯏꯟ 3 ꯐꯪꯈ꯭ꯔꯦ꯫ ꯁꯦꯐꯤꯜ ꯌꯨꯅꯥꯏꯇꯦꯗꯅ ꯌꯨꯝꯕꯨ ꯑꯣꯏꯗꯨꯅ ꯂꯤꯚꯔꯄꯨꯜꯒ ꯁꯥꯟꯅꯈꯤꯕ ꯂꯤꯒ ꯃꯦꯆ ꯑꯁꯤ ꯍꯦꯛ ꯍꯧꯔꯛꯄꯗꯒꯤ ꯂꯤꯚꯔꯄꯨꯜꯒꯤ ꯁꯥꯟꯅꯔꯣꯏꯁꯤꯡꯅ ꯕꯣꯜ ꯄꯥꯏꯕꯒꯤ ꯆꯥꯡ ꯍꯦꯟꯗꯨꯅ ꯂꯥꯛꯈ꯭ꯔꯕꯁꯨ, ꯃꯥꯌꯣꯛꯅꯕ ꯇꯤꯝꯒꯤ ꯗꯤꯐꯦꯟꯗꯔꯁꯤꯡꯅ ꯅꯤꯡꯊꯤꯅ ꯃꯥꯌꯣꯛꯅꯕ ꯉꯝꯈꯤꯗꯕꯗꯒꯤ ꯑꯍꯥꯟꯕꯒꯤ ꯍꯥꯐ ꯁꯥꯟꯅꯕ ꯂꯣꯏꯁꯤꯟꯈꯤꯕ ꯐꯥꯎꯕꯗ ꯒꯣꯜ ꯑꯦꯀꯥꯎꯟ ꯍꯥꯡꯗꯣꯛꯄ ꯉꯝꯈꯤꯗꯦ꯫ ꯑꯅꯤꯁꯨꯕ ꯍꯥꯐ ꯁꯥꯟꯅꯔꯛꯄ ꯃꯦꯆꯀꯤ 48ꯁꯨꯕ ꯃꯤꯅꯤꯠꯇ ꯂꯤꯚꯔꯄꯨꯜꯒꯤ ꯁꯥꯟꯅꯔꯣꯏ ꯑꯂꯦꯛꯖꯦꯟꯗꯔ ꯑꯥꯔꯅꯣꯜꯅ ꯈꯥꯏꯔꯛꯄ ꯀ꯭ꯔꯣꯁ ꯑꯃ ꯁꯦꯐꯤꯜ ꯌꯨꯅꯥꯏꯇꯦꯗꯀꯤ ꯗꯤꯐꯦꯟꯗꯔ ꯐꯤꯜ ꯖꯒꯩꯀꯥꯅ ꯃꯥꯏꯀꯩ ꯊꯩꯗꯣꯛꯅꯕ ꯍꯣꯠꯅꯔꯤꯉꯩꯗ ꯂꯤꯚꯔꯄꯨꯜꯒꯤ ꯁꯥꯟꯅꯔꯣꯏ ꯀꯨꯔꯇꯤꯁ ꯖꯣꯟꯁꯅ ꯌꯥꯝꯅ ꯍꯩꯁꯤꯡꯅ ꯕꯣꯜ ꯑꯗꯨ ꯀꯟꯇ꯭ꯔꯣꯜ ꯇꯧꯔꯒ ꯅꯦꯠ ꯇꯝꯅ ꯀꯥꯎꯁꯤꯟꯗꯨꯅ ꯒꯣꯜ ꯑꯣꯟꯊꯣꯛꯇꯨꯅ ꯃꯍꯥꯛꯀꯤ ꯇꯤꯝꯕꯨ ꯃꯥꯡꯖꯤꯟ ꯊꯥꯍꯟꯈꯤ꯫ ꯒꯣꯜ ꯁꯣꯠꯊꯔꯤꯕ ꯁꯦꯐꯤꯜ ꯌꯨꯅꯥꯏꯇꯦꯗꯀꯤ ꯁꯥꯟꯅꯔꯣꯏꯁꯤꯡꯅ ꯏꯀ꯭ꯋꯦꯂꯥꯏꯖꯔ ꯑꯣꯏꯅꯕ ꯑꯀꯟꯕ ꯃꯑꯣꯡꯗ ꯍꯣꯠꯅꯔꯛꯈ꯭ꯔꯕꯁꯨ, ꯂꯤꯚꯔꯄꯨꯜꯒꯤ ꯗꯤꯐꯦꯟꯗꯔꯁꯤꯡꯅ ꯌꯥꯝꯅ ꯐꯖꯈꯤꯕꯗꯒꯤ ꯈꯨꯗꯣꯡꯆꯥꯕ ꯄꯤꯈꯤꯗꯦ꯫ ꯁꯥꯟꯅꯕꯒꯤ 64ꯁꯨꯕ ꯃꯤꯅꯤꯠꯇ ꯂꯤꯚꯔꯄꯨꯜꯒꯤ ꯁꯥꯟꯅꯔꯣꯏꯁꯤꯡꯅ ꯆꯠꯊꯔꯛꯈꯤꯕ ꯑꯦꯇꯦꯛ ꯑꯃꯗ ꯁꯦꯐꯤꯜ ꯌꯨꯅꯥꯏꯇꯦꯗꯀꯤ ꯁꯥꯟꯅꯔꯣꯏ ꯀꯦꯟ ꯕ꯭ꯔꯥꯏꯟꯅ ꯁꯣꯏꯕꯗꯒꯤ ꯆꯟꯁꯤꯟꯈꯤꯕ ꯒꯣꯜꯅ ꯃꯦꯆ ꯑꯁꯤ ꯂꯤꯚꯔꯄꯨꯜꯅ ꯃꯈꯣꯏꯕꯨ ꯒꯣꯜ 2-0ꯗ ꯃꯥꯏ ꯄꯥꯛꯇꯨꯅ ꯄꯣꯏꯟ 3 ꯐꯪꯈꯤ꯫ ꯑꯇꯣꯞꯄ ꯄꯥꯎ ꯑꯃꯗꯅ, USꯗ ꯕꯥꯏꯗꯦꯟꯅ ꯄ꯭ꯔꯦꯁꯤꯗꯦꯟꯠ ꯑꯣꯏꯔꯕ ꯃꯇꯨꯡꯗ ꯑꯍꯥꯟꯕ ꯑꯣꯏꯅ ꯁꯤꯔꯤꯌꯥꯗ ꯑꯦꯌꯔ ꯁ꯭ꯇ꯭ꯔꯥꯏꯛ ꯇꯧꯕꯗ ꯏꯔꯥꯟꯅ ꯁꯧꯒꯠꯄ ꯃꯤꯂꯤꯁꯤꯌꯥꯃꯦꯟ ꯀꯌꯥ ꯍꯥꯠꯈ꯭ꯔꯦ꯫ USꯗ ꯖꯣ ꯕꯥꯏꯗꯦꯟꯅ ꯄ꯭ꯔꯦꯁꯤꯗꯦꯟꯠ ꯑꯣꯏꯈ꯭ꯔꯕ ꯃꯇꯨꯡ ꯇꯥꯔꯛꯄꯗ ꯏꯍꯥꯟ ꯍꯥꯟꯕ ꯑꯣꯏꯅ ꯁꯤꯔꯤꯌꯥꯗ ꯑꯦꯌꯔ ꯁ꯭ꯇ꯭ꯔꯥꯏꯛ ꯆꯠꯊꯈꯤꯕꯗ ꯏꯔꯥꯟꯅ ꯁꯧꯒꯠꯄ ꯏꯔꯥꯛꯀꯤ ꯃꯤꯂꯤꯁꯤꯌꯥꯃꯦꯟ ꯑꯃ ꯁꯤꯔꯦ, ꯑꯗꯨꯒ ꯀꯌꯥ ꯑꯃꯅ ꯑꯁꯣꯛ ꯑꯄꯟ ꯅꯪꯂꯦ ꯍꯥꯏꯅ ꯑꯣꯐꯤꯁꯤꯌꯦꯜ ꯁꯣꯔꯁ ꯑꯃꯅ ꯐꯣꯡꯗꯣꯔꯛꯂꯦ꯫ ꯄꯦꯟꯇꯥꯒꯣꯟꯒꯤ ꯑꯣꯐꯤꯁꯤꯌꯦꯜꯁꯤꯡꯅ ꯍꯥꯏꯈꯤꯕꯗ, ꯑꯦꯌꯔ ꯁ꯭ꯇ꯭ꯔꯥꯏꯛ ꯇꯧꯈꯤꯕꯗꯨ ꯍꯟꯗꯛꯇ ꯏꯔꯥꯛꯇ ꯂꯩꯔꯤꯕ USꯀꯤ ꯏꯟꯇꯔꯦꯁꯇ ꯑꯦꯇꯦꯛ ꯆꯠꯊꯔꯛꯈꯤꯕ ꯑꯗꯨꯒꯤ ꯂꯃꯟ ꯈꯨꯝꯕꯅꯤ꯫ ꯐꯦꯕ꯭ꯔꯨꯋꯥꯔꯤ 15ꯗ ꯏꯔꯥꯛꯀꯤ ꯑꯋꯥꯡ ꯊꯪꯕꯗ ꯔꯣꯀꯦꯠ ꯑꯦꯇꯦꯛ ꯆꯠꯊꯔꯛꯈꯤꯕ ꯑꯗꯨꯒꯤ ꯊꯧꯗꯣꯛ ꯑꯗꯨꯗ ꯁꯤꯚꯤꯂꯤꯌꯟ ꯀꯟꯇ꯭ꯔꯦꯛꯇꯔ ꯑꯃ ꯁꯤꯈꯤ, ꯑꯗꯨꯒ USꯀꯤ ꯁꯔꯚꯤꯁ ꯃꯦꯝꯕꯔ ꯑꯃꯅ ꯑꯁꯣꯛ ꯑꯄꯟ ꯅꯪꯈ꯭ꯔꯦ꯫ ꯄꯦꯟꯇꯥꯒꯣꯟꯒꯤ ꯆꯤꯐ ꯁ꯭ꯄꯣꯛꯁꯃꯦꯟ ꯑꯣꯏꯔꯤꯕ ꯖꯣꯟ ꯀꯤꯔꯕꯤꯅ ꯐꯣꯡꯗꯣꯛꯈꯤꯕꯗ, US air ꯐꯣꯔꯁꯀꯤ F-15E aircraft ꯑꯅꯤꯅ ꯃꯤꯁꯥꯏꯜ ꯇꯔꯦꯠ ꯀꯥꯞꯁꯤꯟꯗꯨꯅ ꯂꯥꯟꯗꯥꯁꯤꯟꯈꯤꯕꯗ ꯐꯦꯁꯤꯂꯤꯇꯤ ꯃꯥꯄꯟ ꯑꯃꯥꯡ ꯑꯇꯥ ꯊꯣꯛꯈꯤ, ꯑꯗꯨꯒ ꯑꯇꯣꯞꯄ ꯐꯦꯁꯤꯂꯤꯇꯤ ꯑꯅꯤꯅ ꯆꯥꯎꯅ ꯑꯃꯥꯡ ꯑꯇꯥ ꯊꯣꯛꯂꯦ꯫ ꯃꯍꯥꯛꯅ ꯍꯥꯏꯈꯤꯕꯗ, ꯕꯣꯔꯗꯔꯗ ꯂꯩꯕ ꯑꯦꯟꯇ꯭ꯔꯤ ꯄꯣꯏꯟꯠꯇ ꯂꯩꯕ ꯐꯦꯁꯤꯂꯤꯇꯤꯁꯤꯡꯁꯨ ꯃꯤꯂꯤꯁꯤꯌꯥ ꯒ꯭ꯔꯨꯞ ꯑꯗꯨꯗ ꯗꯤꯄ꯭ꯂꯣꯏ ꯇꯧꯕꯅꯦ꯫ ꯏꯔꯥꯟꯅ ꯁꯧꯒꯠꯄ ꯃꯤꯂꯤꯁꯤꯌꯥ ꯒ꯭ꯔꯨꯞ ꯑꯁꯤꯅ ꯏꯔꯥꯛꯇ ꯂꯩꯕ USꯀꯤ ꯏꯟꯇꯔꯦꯁꯇ ꯑꯦꯇꯦꯛ ꯇꯧꯕꯒꯤ ꯊꯧꯑꯣꯡꯁꯤꯡ ꯍꯦꯟꯒꯠꯂꯛꯂꯤ꯫ ꯁꯤꯔꯤꯌꯥꯒꯤ ꯁꯔꯍꯠ ꯑꯣꯏꯕ ꯏꯔꯥꯛꯀ ꯉꯝꯈꯩ ꯂꯣꯟꯅꯕ ꯕꯧꯒꯥꯃꯥꯜꯒꯤ ꯃꯅꯥꯛ ꯅꯛꯄꯗ ꯂꯩꯕ ꯐꯦꯁꯤꯂꯤꯇꯤꯗ ꯑꯦꯇꯦꯛ ꯑꯗꯨ ꯆꯠꯊꯔꯛꯈꯤꯕꯅꯤ꯫ ꯍꯥꯏꯔꯤꯕ ꯂꯣꯀꯦꯁꯟ ꯑꯗꯨ ꯏꯔꯥꯟꯒꯤ ꯑꯦꯂꯥꯏ ꯑꯣꯏꯕ ꯃꯤꯂꯤꯁꯤꯌꯥ ꯒ꯭ꯔꯨꯞ ꯑꯦꯛꯇꯤꯚꯤꯁꯁꯤꯡꯅ ꯁꯤꯟꯅꯕꯅꯤ꯫ USꯀꯤ ꯑꯣꯏꯅꯗꯤ ꯄ꯭ꯔꯤꯂꯤꯃꯤꯅꯔꯤ ꯏꯟꯐꯣꯔꯃꯦꯁꯟ ꯄꯤꯈ꯭ꯔꯦ, ꯑꯗꯨꯕꯨ ꯊꯧꯗꯣꯛ ꯑꯗꯨꯒꯤ ꯃꯇꯥꯡꯗ ꯑꯀꯨꯞꯄ ꯋꯥꯔꯣꯜꯁꯤꯡ ꯆꯞ ꯆꯥꯅ ꯐꯣꯡꯗꯣꯛꯇ꯭ꯔꯦ꯫ ꯍꯥꯏꯔꯤꯕ ꯐꯦꯁꯤꯂꯤꯇꯤ ꯑꯗꯨ ꯃꯃꯥꯡꯒꯤ ꯃꯇꯝꯗ ꯏꯁꯂꯥꯃꯤꯛ ꯁ꯭ꯇꯦꯠ ꯒ꯭ꯔꯨꯞꯅ ꯁꯤꯟꯅꯕꯅꯤ ꯍꯥꯏꯔꯦ꯫ ꯏꯔꯥꯛꯀꯤ ꯃꯤꯂꯤꯁꯤꯌꯥ ꯑꯣꯐꯤꯁꯤꯌꯦꯜꯁꯤꯡꯅ ꯐꯣꯡꯗꯣꯛꯈꯤꯕꯗ, USꯅ ꯑꯦꯌꯔ ꯁ꯭ꯇ꯭ꯔꯥꯏꯛ ꯆꯠꯊꯈꯤꯕꯗꯨ ꯀꯇꯥꯕ ꯍꯦꯖꯕꯣꯂꯥ ꯕ꯭ꯔꯤꯒꯦꯗꯀꯤ ꯃꯥꯌꯣꯛꯇ ꯆꯠꯊꯈꯤꯕꯅꯤ꯫ ꯁꯤꯔꯤꯌꯥ ꯋꯥꯔ ꯃꯣꯅꯤꯇꯔꯤꯡ ꯒ꯭ꯔꯨꯞꯅ ꯍꯥꯏꯈꯤꯕꯗ, ꯁ꯭ꯇ꯭ꯔꯥꯏꯛ ꯑꯗꯨꯅ ꯏꯔꯥꯅꯤꯌꯥꯟꯅ ꯁꯧꯒꯠꯄ ꯕꯧꯒꯥꯜꯃꯥꯟꯗ ꯂꯩꯕ ꯏꯔꯥꯛꯀꯤ ꯃꯤꯂꯤꯁꯤꯌꯥꯁꯤꯡꯒꯤ ꯈꯨꯠꯁꯨ ꯈꯨꯠꯂꯥꯏꯁꯤꯡ ꯄꯨꯊꯣꯛ ꯄꯨꯁꯤꯟ ꯇꯧꯔꯤꯕ ꯇ꯭ꯔꯛꯁꯤꯡꯁꯨ ꯑꯃꯥꯡ ꯑꯇꯥ ꯊꯣꯛꯂꯦ꯫ USꯀꯤ ꯗꯤꯐꯦꯟꯁ ꯁꯦꯀ꯭ꯔꯦꯇꯔꯤ ꯂꯌꯣꯗ ꯑꯣꯁꯇꯤꯟꯅ ꯔꯤꯄꯣꯔꯠꯁꯤꯡꯗ ꯐꯣꯡꯗꯣꯛꯈꯤꯕꯗ, ꯑꯦꯌꯔ ꯁ꯭ꯇ꯭ꯔꯥꯏꯛ ꯑꯗꯨ ꯁꯒꯣꯜꯁꯦꯟ ꯅꯨꯃꯤꯠꯀꯤ ꯅꯨꯃꯤꯗꯥꯡ ꯋꯥꯏꯔꯝꯗ ꯆꯠꯊꯈꯤꯕꯅꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫